ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 18, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯃꯦꯇ꯭ꯔꯤꯛ ꯑꯃꯁꯨꯡ ꯍꯥꯌꯔ ꯁꯦꯀꯦꯟꯗꯔꯤꯒꯤ ꯄꯔꯤꯈꯥ ꯀꯣꯚꯤꯗꯀꯤ ꯐꯤꯕꯝ ꯑꯁꯤꯅ ꯁꯥꯐꯔꯛꯂꯒꯗꯤ ꯁꯕꯖꯦꯛ ꯂꯤꯛꯊꯍꯜꯂꯒ ꯄꯔꯤꯈꯥ ꯊꯥꯗꯣꯛꯍꯜꯂꯕ ꯌꯥꯏ꯫ ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯅ ꯁꯤꯜ ꯂꯥꯡꯗꯨꯅ ꯉꯔꯥꯡ ꯑꯥꯏꯗꯦꯟꯇꯤꯇꯤ ꯗꯦꯒꯤ ꯊꯧꯔꯝ ꯄꯥꯡꯊꯣꯛꯈ꯭ꯔꯦ꯫ ꯀꯣꯚꯤꯗꯀꯤ ꯐꯤꯕꯝ ꯀꯨꯞꯅ ꯌꯦꯡꯁꯤꯟꯅꯕꯒꯤꯗꯃꯛ ꯅꯨꯃꯤꯠ ꯅꯤꯅꯤꯒꯤ ꯕꯔꯥꯛ ꯇꯝꯄꯥꯛꯀꯤ ꯈꯣꯡꯆꯠꯇ ꯑꯁꯥꯝꯒꯤ ꯍꯛꯁꯦꯜ ꯃꯟꯇ꯭ꯔꯤ ꯀꯦꯁꯕ ꯃꯍꯟꯇ ꯉꯔꯥꯡ ꯊꯨꯡꯂꯈ꯭ꯔꯦ꯫ ꯃꯦꯒꯤ ꯇꯥꯡ 21ꯗꯒꯤ ꯑꯁꯥꯝꯗ ꯖꯤꯂꯥ ꯑꯃꯗꯒꯤ ꯖꯤꯂꯥ ꯑꯃꯗ ꯆꯠꯊꯣꯛ ꯆꯠꯁꯤꯟ ꯇꯧꯕꯗ ꯑꯊꯤꯡꯕ ꯊꯝꯂꯦ꯫ ꯀꯣꯚꯤꯗꯀꯤ ꯂꯥꯏꯅꯥ ꯂꯥꯏꯆꯠ ꯑꯁꯤꯗꯒꯤ ꯏꯁꯥꯅ ꯏꯁꯥꯕꯨ ꯉꯥꯛꯊꯣꯛꯆꯅꯕ ꯕꯤꯅꯥꯀꯥꯟꯗꯤ GPꯗ ꯄꯕ꯭ꯂꯤꯁꯤꯇꯤ ꯆꯠꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 6,694 ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 92 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,271 ꯁꯨꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯁꯦꯀꯦꯟ ꯏꯌꯥꯔꯒꯤ ꯐꯥꯏꯅꯦꯜ ꯄꯔꯤꯈꯥ ꯑꯁꯤ ꯀꯣꯚꯤꯗꯀꯤ ꯐꯤꯕꯝ ꯑꯁꯤꯅ ꯈꯔ ꯁꯥꯐꯔꯛꯂꯒꯗꯤ ꯁꯕꯖꯦꯛ ꯈꯔ ꯂꯤꯛꯊꯍꯜꯂꯒ ꯊꯥꯗꯣꯛꯍꯟꯅꯕꯒꯤ ꯁꯦꯝ ꯁꯥꯔꯤ ꯍꯥꯏꯅ ꯑꯁꯥꯝꯒꯤ ꯃꯍꯩ ꯃꯁꯤꯡꯒꯤ ꯃꯟꯇ꯭ꯔꯤ ꯔꯥꯅꯣꯖ ꯄꯦꯒꯨꯅ ꯐꯣꯡꯗꯣꯛꯈ꯭ꯔꯦ꯫ ꯅ꯭ꯌꯨꯖ ꯆꯦꯅꯦꯜ ꯑꯃꯒ ꯋꯥꯔꯤ ꯁꯥꯟꯅꯕꯗ ꯃꯟꯇ꯭ꯔꯤꯅ ꯍꯥꯏ, ꯄꯔꯤꯈꯥꯒꯤ ꯃꯇꯥꯡꯗ ꯇꯥꯡꯗꯥꯡꯕ ꯋꯥꯔꯦꯞ ꯂꯧꯕ ꯑꯁꯤꯗꯤ ꯍꯧꯖꯤꯛ ꯑꯣꯏꯔꯤꯕ ꯀꯣꯚꯤꯗꯀꯤ ꯂꯥꯏꯆꯠ ꯑꯁꯤꯒꯤ ꯃꯈꯥ ꯄꯣꯟꯒꯅꯤ꯫ ꯁꯔꯀꯥꯔ ꯑꯁꯤꯅ ꯌꯥꯝꯅ ꯀꯟꯅꯗꯤ ꯂꯥꯏꯆꯠ ꯑꯁꯤꯕꯨ ꯂꯥꯛꯁꯤꯟꯅꯅꯕ ꯍꯣꯠꯅꯔꯤ꯫ ꯀꯔꯤꯒꯨꯝꯕ ꯀꯣꯚꯤꯗꯀꯤ ꯐꯤꯕꯝ ꯐꯒꯠꯂꯛꯂꯒꯗꯤ ꯅꯨꯃꯤꯠ 15ꯅꯤꯔꯣꯝꯒꯤ ꯃꯇꯝ ꯄꯤꯗꯨꯅ ꯃꯍꯩꯔꯣꯏꯁꯤꯡꯅ ꯃꯁꯥꯅ ꯑꯄꯥꯝꯕ ꯁꯕꯖꯦꯛ ꯑꯍꯨꯝ ꯈꯜꯍꯜꯂꯒ ꯄꯔꯤꯈꯥ ꯑꯁꯤ ꯊꯥꯗꯣꯛꯍꯟꯅꯕ ꯊꯧꯔꯥꯡ ꯇꯧꯗꯨꯅ ꯂꯩꯔꯦ ꯍꯥꯏꯕ ꯋꯥꯐꯝ ꯐꯣꯡꯗꯣꯛꯈꯤ꯫ ꯁꯕꯖꯦꯛ ꯆꯣꯏꯁ ꯇꯧꯕꯒꯤꯗꯃꯛ ꯋꯦꯕ ꯄꯣꯔꯇꯦꯜ ꯑꯃ ꯈꯔꯅꯤ ꯑꯁꯤꯗ ꯍꯥꯡꯂꯕ ꯌꯥꯏ ꯍꯥꯏꯈꯤ꯫ ꯃꯁꯤꯒꯤꯗꯃꯛ ꯍꯛꯁꯦꯜ ꯕꯤꯚꯥꯒꯀꯤ ꯑꯌꯥꯕ ꯂꯧꯕ ꯇꯥꯏ꯫ ꯍꯧꯖꯤꯛ ꯐꯥꯎꯕꯒꯤ ꯑꯣꯏꯅꯗꯤ ꯋꯥꯔꯦꯞ ꯂꯧꯕ ꯂꯩꯇ꯭ꯔꯤ, ꯑꯗꯨꯕꯨ ꯃꯦꯒꯤ ꯇꯥꯡ 25ꯒꯤ ꯃꯅꯨꯡꯗ ꯇꯥꯡꯗꯥꯡꯕ ꯑꯃ ꯈꯪꯂꯕ ꯌꯥꯏ ꯍꯥꯏꯅ ꯃꯟꯇ꯭ꯔꯤꯅ ꯐꯣꯡꯗꯣꯛꯈꯤ꯫ ꯅꯥꯀꯜ ꯑꯃꯔꯣꯝꯗ, ꯍꯥꯌꯔ ꯁꯦꯀꯦꯟꯗꯔꯤ ꯇꯦꯠꯀꯤ ꯄꯔꯤꯈꯥꯒꯤ ꯔꯤꯖꯜꯠ ꯂꯥꯛꯂꯤꯕ ꯆꯌꯣꯜ ꯑꯁꯤꯒꯤ ꯃꯅꯨꯡꯗ ꯂꯥꯎꯊꯣꯛꯀꯅꯤ ꯍꯥꯏꯔꯤ꯫ ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯅ ꯁꯤꯜ ꯂꯥꯡꯗꯨꯅ ꯉꯔꯥꯡ ꯑꯥꯏꯗꯦꯟꯇꯤꯇꯤ ꯗꯦꯒꯤ ꯊꯧꯔꯝ ꯄꯥꯡꯊꯣꯛꯈ꯭ꯔꯦ꯫ ꯑꯗꯨꯉꯩ ꯈ꯭ꯔꯤꯁꯇ ꯀꯨꯝꯖꯥ 1999ꯒꯤ ꯃꯦꯒꯤ ꯇꯥꯡ 17, ꯉꯁꯤꯒꯤ ꯅꯨꯃꯤꯠ ꯑꯁꯤꯃꯛꯇꯗ ꯕꯤꯁꯅꯨꯄ꯭ꯔꯤꯌꯥ ꯏꯁꯨꯗ ꯑꯝꯁꯨꯒꯤ ꯂꯨꯆꯤꯡ ꯃꯈꯥꯗ DC Cachar office ꯇꯝꯅ ꯈꯣꯡꯖꯪ ꯆꯪꯁꯤꯟꯈꯤꯕꯗ ꯑꯝꯁꯨꯒꯤ ꯂꯨꯆꯤꯡꯕ ꯀꯌꯥ, ꯀ꯭ꯂꯕ, ꯃꯩꯔꯥ ꯄꯥꯏꯕꯤꯒꯤ ꯊꯧꯃꯤ ꯀꯌꯥ ꯐꯥꯖꯤꯟꯈꯤꯕ ꯅꯨꯃꯤꯠ ꯑꯁꯤꯕꯨ ꯑꯝꯁꯨꯅ ꯆꯍꯤ ꯈꯨꯗꯤꯡꯒꯤ ꯂꯦꯞꯄ ꯂꯩꯇꯅ ꯃꯦꯒꯤ ꯇꯥꯡ 17 ꯑꯁꯤꯕꯨ ꯑꯥꯏꯗꯦꯟꯇꯤꯇꯤ ꯗꯦ ꯍꯥꯏꯗꯨꯅ ꯄꯥꯡꯊꯣꯛꯇꯨꯅ ꯂꯥꯛꯈꯤ꯫ ꯀꯣꯚꯤꯗ ꯂꯥꯏꯆꯠ ꯑꯁꯤꯅ ꯃꯔꯝ ꯑꯣꯏꯔꯒ ꯃꯤꯌꯥꯝ ꯄꯨꯟꯕ ꯉꯝꯈꯤꯗ꯭ꯔꯒꯁꯨ, ꯑꯝꯁꯨꯒꯤ ꯊꯧꯃꯤ ꯀꯌꯥꯅ ꯉꯔꯥꯡ ꯅꯨꯃꯤꯗꯥꯡ ꯋꯥꯏꯔꯝꯒꯤ ꯃꯇꯝꯗ ꯃꯩꯔꯥ ꯑꯃꯃꯝ ꯀꯠꯇꯨꯅ ꯏꯍꯧ ꯑꯗꯨꯗ ꯁꯔꯨꯛ ꯌꯥꯈꯤꯕꯁꯤꯡ, ꯑꯋꯥ ꯑꯅꯥ ꯇꯥꯈꯤꯕꯁꯤꯡ ꯑꯗꯨꯕꯨ ꯅꯤꯡꯁꯤꯡꯂꯗꯨꯅ ꯃꯈꯣꯏꯒꯤ ꯃꯐꯝꯗ ꯏꯀꯥꯏ ꯈꯨꯝꯅꯖꯕ ꯎꯠꯈꯤ ꯍꯥꯏꯅ ꯑꯝꯁꯨꯒꯤ ꯖꯦꯅꯔꯦꯜ ꯁꯦꯀ꯭ꯔꯦꯇꯔꯤ ꯀꯕ꯭ꯔꯕꯝ ꯕꯤꯀ꯭ꯔꯝꯖꯤꯠꯅ ꯐꯣꯡꯗꯣꯔꯛꯂꯤ꯫ ꯀꯣꯚꯤꯗꯀꯤ ꯍꯧꯖꯤꯛ ꯑꯣꯏꯔꯤꯕ ꯐꯤꯕꯝ ꯑꯁꯤ ꯀꯨꯞꯅ ꯌꯦꯡꯁꯤꯟꯅꯅꯕꯒꯤꯗꯃꯛ ꯅꯨꯃꯤꯠ ꯅꯤꯅꯤꯒꯤ ꯕꯔꯥꯛ ꯇꯝꯄꯥꯛꯀꯤ ꯈꯣꯡꯆꯠꯇ ꯑꯁꯥꯝꯒꯤ ꯍꯛꯁꯦꯜ ꯃꯟꯇ꯭ꯔꯤ ꯀꯦꯁꯕ ꯃꯍꯟꯇ ꯉꯔꯥꯡ ꯊꯨꯡꯂꯈ꯭ꯔꯦ꯫ ꯉꯔꯥꯡ ꯅꯨꯃꯤꯠ ꯌꯨꯡꯕ ꯃꯇꯨꯡ ꯀꯔꯤꯝꯒꯟꯖ ꯁꯤꯚꯤꯜ ꯍꯣꯁꯄꯤꯇꯥꯜ ꯀꯣꯏꯅ ꯆꯠꯇꯨꯅ ꯌꯦꯡꯁꯤꯜꯂꯕ ꯃꯇꯨꯡꯗ ꯖꯤꯂꯥ ꯑꯁꯤꯒꯤ ꯃꯀꯣꯛ ꯊꯣꯡꯕ ꯃꯤꯑꯣꯏꯁꯤꯡꯒ ꯎꯅꯗꯨꯅ ꯍꯧꯖꯤꯛ ꯑꯣꯏꯔꯤꯕ ꯐꯤꯕꯝꯒꯤ ꯃꯇꯥꯡꯗ ꯋꯥꯔꯤ ꯁꯥꯅꯈꯤ꯫ ꯖꯤꯂꯥ ꯑꯁꯤꯗ ꯁꯥꯒꯠꯂꯤꯕ ICUꯒꯤ ꯊꯕꯛ ꯑꯊꯨꯕ ꯃꯇꯝꯗ ꯂꯣꯏꯁꯤꯟꯅꯅꯕ ꯌꯥꯊꯪ ꯄꯤꯈꯤ꯫ ꯃꯇꯨꯡꯗ ꯅꯨꯡꯊꯤꯜ ꯍꯩꯂꯥꯀꯥꯟꯗꯤꯗ ꯆꯠꯇꯨꯅ SK ꯔꯥꯏ ꯁꯤꯚꯤꯜ ꯍꯣꯁꯄꯤꯇꯥꯜ ꯀꯣꯏꯅ ꯆꯠꯇꯨꯅ ꯃꯐꯝ ꯑꯗꯨꯒꯤ ꯐꯤꯕꯝ ꯀꯨꯞꯅ ꯌꯦꯡꯁꯤꯟꯈꯤ꯫ ꯖꯤꯂꯥ ꯑꯁꯤꯗ ꯁꯦꯝꯒꯠꯂꯤꯕ ICUꯒꯤ ꯊꯕꯛ ꯂꯥꯛꯂꯤꯕ ꯖꯨꯟꯒꯤ ꯇꯥꯡ 10ꯒꯤ ꯃꯅꯨꯡꯗ ꯂꯣꯏꯁꯤꯟꯅꯕꯒꯤ ꯋꯥꯐꯝ ꯐꯣꯡꯗꯣꯛꯈꯤ꯫ ꯉꯔꯥꯡ ꯅꯨꯃꯤꯗꯥꯡ ꯑꯊꯦꯡꯕꯗ ꯁꯤꯜꯆꯔ ꯁꯤꯚꯤꯜ ꯍꯣꯁꯄꯤꯇꯥꯜꯗ ꯂꯥꯛꯇꯨꯅ ꯌꯦꯡꯁꯤꯟꯈꯤ꯫ ꯉꯁꯤ ꯑꯌꯨꯛ ꯃꯍꯥꯛ ꯁꯤꯜꯆꯔ ꯃꯦꯗꯤꯀꯦꯜ ꯀꯣꯂꯦꯖ ꯀꯣꯏꯅ ꯆꯠꯇꯨꯅ ꯌꯦꯡꯁꯤꯟꯒꯅꯤ꯫ ꯄꯟꯕ ꯌꯥꯏ, ꯍꯛꯁꯦꯜ ꯃꯟꯇ꯭ꯔꯤ ꯀꯦꯁꯕ ꯃꯍꯟꯇ ꯍꯟꯗꯛꯀꯤ ꯑꯁꯤꯅ ꯃꯍꯥꯛꯀꯤ ꯑꯍꯥꯟꯕ ꯕꯔꯥꯛ ꯇꯝꯄꯥꯛꯀꯤ ꯈꯣꯡꯆꯠꯅꯤ꯫ উপত্যকাৰ তিনিওখন জিলাৰ কৰিমগঞ্জ, হাইলাকান্দি আৰু কাছাৰ জিলাৰ শিলচৰ তিনিওখন চিভিল হস্পিটেললৈ আহিলোঁ। ইয়াত পৰিচালনাটো খুব ভাল হৈছে। এতিয়া আমি শিলচৰৰ চিভিল হস্পিটেলত আছোঁ। এই শিলচৰ চিভিল হস্পিটেলত মাত্ৰ 20জন ৰোগী আছে আৰু 20জন ৰোগীয়েই মাইল্ড, মানে চিমটমেটিক। গতিকে মাইল্ড চিমটমেটিক, বৰ বেছি তেখেতসকলৰ ৰোগীৰ লগতো কথা বতৰা পাতিলোঁ। তেখেতসকলে খুব সুন্দৰভাৱে পাইছে, আপোনালোকে দেখিছে, ভালে আছে বুলি কৈছে। সংক্ৰমণটো ৰোধ কৰিবৰ কাৰণে আমি এইকেইদিন সময় দিছোঁ যে আজি হ'ল সোমবাৰ, অহা বৃহস্পতিবাৰলৈকে যোন য'ত যেনেধৰণে অহা যোৱা কৰিব লগা আছে, তেওঁলোকে কৰি ল'ব। আৰু শুক্ৰবাৰৰ পৰা এই আন্তঃজিলা যাতায়াতটো আমি বন্ধ কৰিব লাগিব। কমপ্লিট লকডাউনৰ কথাটো আমি ভবা নাই। আৰু যিটো যাতায়াত বন্ধ হ'ব, যাতায়াত বন্ধ হ'লে সংক্ৰমণটো কিছু ইয়াতকৈ বেছি ৰোধ কৰিব পৰা হ'ব বুলি আমি ভাবিছোঁ। ꯀꯣꯚꯤꯗꯀꯤ ꯂꯥꯏꯆꯠ ꯑꯁꯤ ꯂꯥꯛꯁꯤꯟꯅꯅꯕꯒꯤ ꯄꯥꯟꯗꯝꯗ ꯆꯠꯂꯤꯕ ꯃꯦ ꯊꯥꯒꯤ ꯇꯥꯡ 21ꯗꯒꯤ ꯍꯧꯔꯒ ꯔꯥꯖ꯭ꯌ ꯑꯁꯤꯒꯤ ꯖꯤꯂꯥ ꯑꯃꯗꯒꯤ ꯖꯤꯂꯥ ꯑꯃꯗ ꯆꯠꯊꯣꯛ ꯆꯠꯁꯤꯟ ꯇꯧꯕꯗ ꯑꯊꯤꯡꯕ ꯊꯝꯈ꯭ꯔꯦ꯫ ꯃꯦꯒꯤ ꯇꯥꯡ 21 ꯑꯌꯨꯛꯀꯤ ꯄꯨꯡ 5ꯗꯒꯤ ꯍꯧꯔꯒ ꯅꯨꯃꯤꯠ 15ꯅꯤꯒꯤ ꯑꯣꯏꯅ ꯑꯊꯤꯡꯕ ꯑꯁꯤ ꯊꯝꯈꯤꯒꯅꯤ ꯍꯥꯏꯔꯤ꯫ ꯀꯣꯚꯤꯗꯀꯤ ꯂꯥꯏꯅꯥ ꯂꯥꯏꯆꯠ ꯑꯁꯤꯗꯒꯤ ꯏꯁꯥꯅ ꯏꯁꯥꯕꯨ ꯀꯔꯝꯅ ꯉꯥꯛꯊꯣꯛꯆꯒꯗꯒꯦ ꯍꯥꯏꯕꯒꯤ ꯃꯇꯥꯡꯗ ꯕꯤꯅꯥꯀꯥꯟꯗꯤ GPꯗ ꯄꯕ꯭ꯂꯤꯁꯤꯇꯤ ꯆꯠꯈ꯭ꯔꯦ꯫ ꯕꯤꯅꯥꯀꯥꯟꯗꯤ GPꯅ ꯁꯤꯟ ꯂꯥꯡꯗꯨꯅ GP president Helen ꯕꯥꯕꯨꯒ ꯂꯣꯏꯅꯅ N Bimol, L ꯒꯧꯔꯆꯟꯗ꯭ꯔ ꯁꯔꯃ, S ꯄ꯭ꯔꯦꯝꯖꯤꯠꯅꯆꯤꯡꯕ ꯋꯥꯔꯗ ꯃꯦꯝꯕꯔꯁꯤꯡꯒ ꯂꯣꯏꯅꯅ ꯀꯣꯚꯤꯗ-19ꯒꯤ ꯂꯥꯏꯅꯥ ꯂꯥꯏꯆꯠ ꯑꯁꯤꯗꯒꯤ ꯉꯥꯛꯊꯣꯛꯅꯅꯕꯒꯤꯗꯃꯛ GP ꯑꯁꯤꯒꯤ ꯃꯤꯌꯥꯝꯕꯨ ꯚꯥꯞ ꯇꯥꯍꯟꯅꯅꯕ ꯉꯔꯥꯡ ꯃꯦꯒꯤ ꯇꯥꯡ 17 ꯅꯤꯡꯊꯧꯀꯥꯕ ꯅꯨꯃꯤꯠꯇ ꯄꯕ꯭ꯂꯤꯁꯤꯇꯤ ꯇꯧꯗꯨꯅ ꯈꯪꯍꯟꯈ꯭ꯔꯦ꯫ ꯃꯗꯨꯗꯤ ꯑꯍꯥꯟꯕꯗ ꯑꯩꯈꯣꯏ ꯐꯦꯁ ꯃꯥꯁꯛ ꯁꯤꯖꯤꯟꯅꯁꯤ, ꯈꯨꯠꯁꯥ ꯇꯣꯏꯅ ꯇꯣꯏꯅ ꯁꯥꯕꯣꯟꯅ ꯅꯠꯇ꯭ꯔꯒ ꯁꯦꯅꯤꯇꯥꯏꯖꯔ ꯁꯤꯖꯤꯟꯅꯗꯨꯅ ꯍꯥꯝꯗꯣꯛꯃꯤꯟꯅꯁꯤ꯫ ꯑꯅꯤꯁꯨꯕꯗ, ꯁꯣꯁꯤꯌꯦꯜ ꯗꯤꯁꯇꯦꯟꯁ ꯍꯥꯏꯕꯗꯤ ꯃꯤ ꯑꯃꯒ ꯃꯤ ꯑꯃꯒꯒꯤ ꯃꯔꯛꯇ ꯐꯨꯠ 6 ꯂꯥꯞꯅ ꯂꯩꯁꯤ꯫ ꯑꯍꯨꯝꯁꯨꯕꯗ, GP ꯑꯁꯤꯒꯤ ꯃꯅꯨꯡ ꯆꯟꯗꯕ ꯅꯠꯇ꯭ꯔꯒ ꯃꯄꯥꯟꯗꯒꯤ ꯑꯇꯣꯞꯄ ꯁꯛꯈꯪꯗꯕ ꯃꯤꯑꯣꯏꯁꯤꯡ ꯈꯨꯡꯒꯪꯗ ꯅꯠꯇ꯭ꯔꯒ ꯀꯩꯔꯣꯏ ꯂꯩꯀꯥꯏꯗ ꯆꯪꯂꯛꯄꯗ ꯑꯊꯤꯡꯕ ꯊꯝꯁꯤ꯫ ꯃꯔꯤꯁꯨꯕꯗ, GPꯒꯤ ꯃꯅꯨꯡ ꯆꯟꯅ ꯂꯩꯔꯤꯕ ꯀꯅꯥꯒꯨꯝꯕꯒꯤ ꯂꯨꯍꯣꯡ ꯈꯣꯡꯗꯣꯡꯕ, ꯑꯁꯤ ꯑꯅꯥ ꯑꯃꯗꯤ ꯁ꯭ꯔꯥꯙ ꯀꯔꯃꯗ ꯇꯤꯟꯒꯗꯕ ꯑꯃꯗꯤ ꯌꯥꯎꯒꯗꯕ ꯃꯤꯑꯣꯏꯁꯤꯡ ꯒꯣꯚꯔꯟꯃꯦꯟꯠꯅ ꯄꯤꯕ ꯒꯥꯏꯗꯂꯥꯏꯟꯗꯒꯤ ꯍꯦꯟꯗꯣꯛꯍꯟꯒꯨꯝꯁꯤ꯫ ꯃꯁꯤꯗ ꯑꯍꯦꯟꯕ ꯌꯥꯎꯔꯕꯗꯤ ꯃꯔꯤ ꯂꯩꯅꯕ ꯋꯥꯔꯗ ꯃꯦꯝꯕꯔꯁꯤꯡꯅ ꯃꯤꯠꯌꯦꯡ ꯆꯪꯕꯤꯒꯅꯤ꯫ ꯃꯊꯪꯗ, ꯒꯚꯔꯟꯃꯦꯟꯠꯅ ꯊꯝꯂꯤꯕ ꯒꯥꯏꯗꯂꯥꯏꯟ ꯍꯥꯏꯕꯗꯤ ꯑꯌꯨꯛꯀꯤ ꯄꯨꯡ 5ꯗꯒꯤ ꯄꯨꯡ 11 ꯐꯥꯎꯕ ꯗꯨꯀꯥꯟ ꯑꯃꯗꯤ ꯂꯂꯣꯟ ꯏꯇꯤꯛꯀꯤ ꯃꯐꯝꯁꯤꯡ ꯍꯥꯡꯁꯤ꯫ ꯂꯣꯏꯅꯅ ꯅꯨꯃꯤꯠ ꯌꯨꯡꯕ ꯄꯨꯡ 12ꯗꯒꯤ ꯃꯤꯌꯥꯝ ꯑꯃꯗꯤ ꯒꯥꯔꯤꯅꯆꯤꯡꯕ ꯆꯠꯊꯣꯛ ꯆꯠꯁꯤꯟ ꯇꯧꯕꯤꯗꯕ ꯑꯁꯤꯅꯆꯤꯡꯕ ꯑꯁꯤꯁꯨ ꯉꯥꯛꯇꯨꯅ ꯆꯠꯃꯤꯟꯅꯁꯤ꯫ ꯀꯣꯚꯤꯗ-19ꯗꯒꯤ ꯑꯩꯈꯣꯏ ꯑꯃꯨꯛꯀ ꯍꯦꯟꯅ ꯆꯦꯛꯁꯤꯟ ꯊꯧꯔꯥꯡ ꯂꯧꯃꯤꯟꯅꯗꯨꯅ ꯑꯩꯈꯣꯏ ꯄꯨꯝꯅꯃꯛ ꯍꯛꯆꯥꯡ ꯐꯅ ꯂꯩꯃꯤꯟꯅꯁꯤ ꯍꯥꯏꯗꯨꯅ ꯈꯨꯔꯨꯝꯖꯔꯤ, ꯏꯀꯥꯏ ꯈꯨꯝꯅꯕ ꯎꯠꯆꯔꯤ꯫ ꯁꯛꯅꯥꯏꯔꯕ ꯑꯏꯕ ꯗꯣꯛꯇꯔ ꯖꯣꯙꯆꯟꯗ꯭ꯔ ꯁꯅꯥꯁꯝꯅ ꯂꯩꯈꯤꯗꯕꯗ ꯃꯅꯤꯄꯨꯔꯤ ꯁꯣꯔꯠ ꯁ꯭ꯇꯣꯔꯤ ꯁꯣꯁꯥꯏꯇꯤ ꯏꯟꯗꯤꯌꯥꯅ ꯊꯃꯣꯏ ꯁꯣꯛꯅ ꯅꯨꯡꯉꯥꯏꯇꯕ ꯑꯃꯗꯤ ꯑꯋꯥꯕ ꯐꯣꯡꯗꯣꯔꯛꯈ꯭ꯔꯦ꯫ ꯂꯩꯈꯤꯗ꯭ꯔꯕꯒꯤ ꯊꯋꯥꯏ ꯃꯤꯔꯦꯜꯅ ꯇꯥꯏꯕꯪ ꯃꯄꯨꯒꯤ ꯅꯥꯛꯇ ꯏꯪꯅ ꯆꯤꯛꯅ ꯂꯩꯔꯨꯅꯕ ꯊꯧꯅꯤꯖꯈꯤꯕꯒ ꯂꯣꯏꯅꯅ ꯃꯍꯥꯛꯀꯤ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅ ꯁꯣꯁꯥꯏꯇꯤ ꯑꯁꯤꯒꯤ ꯄ꯭ꯔꯁꯤꯗꯦꯟꯠ ꯏꯉꯨꯗꯝ ꯕꯤꯅꯣꯗ, ꯋꯥꯔꯀꯤꯡ ꯄ꯭ꯔꯁꯤꯗꯦꯟꯠ ꯂꯥꯏꯁꯣꯝ ꯒꯨꯂꯥꯞ, ꯖꯦꯅꯔꯦꯜ ꯁꯦꯀ꯭ꯔꯦꯇꯔꯤ ꯈꯥꯏꯗꯦꯝ ꯀꯥꯟꯇꯅꯆꯤꯡꯕ ꯃꯤꯑꯣꯏꯁꯤꯡꯅ ꯑꯋꯥꯕ ꯐꯣꯡꯗꯣꯔꯛꯂꯤ꯫ ꯁꯣꯁꯥꯏꯇꯤ ꯑꯁꯤꯒꯤ ꯂꯥꯏꯐ ꯃꯦꯝꯕꯔ ꯑꯣꯏꯔꯝꯕꯒ ꯂꯣꯏꯅꯅ ꯁꯣꯁꯥꯏꯇꯤ ꯑꯁꯤꯅ ꯄꯥꯡꯊꯣꯛꯈꯤꯕ ꯊꯧꯔꯝ ꯀꯌꯥꯗꯁꯨ ꯁꯔꯨꯛ ꯌꯥꯗꯨꯅ ꯆꯥꯎꯈꯠ ꯊꯧꯔꯝ ꯀꯌꯥꯒꯤ ꯄꯥꯎꯇꯥꯛ ꯀꯌꯥꯁꯨ ꯄꯤꯕꯤꯗꯨꯅ ꯂꯥꯛꯈꯤ ꯍꯥꯏꯅ ꯃꯈꯥ ꯇꯥꯅ ꯐꯣꯡꯗꯣꯔꯛꯂꯤ꯫ ꯄꯟꯕ ꯌꯥꯏ, ꯄ꯭ꯔꯣꯐꯦꯁꯔ ꯖꯣꯙꯆꯟꯗ꯭ꯔ ꯁꯅꯥꯁꯝ ꯃꯦꯒꯤ ꯇꯥꯡ 16, ꯅꯣꯡꯃꯥꯏꯖꯤꯡ ꯅꯨꯃꯤꯠꯇ ꯏꯝꯐꯥꯜꯒꯤ ꯔꯤꯝꯁ ꯂꯥꯌꯦꯡꯁꯪꯗ ꯂꯩꯈꯤꯗꯕꯅꯤ꯫ ꯑꯁꯥꯝꯗ ꯉꯔꯥꯡ ꯀꯣꯚꯤꯗ ꯂꯥꯏꯆꯠ ꯑꯁꯤꯅ ꯂꯥꯏꯀꯟꯅꯗꯨꯅ ꯂꯩꯔꯝꯕ ꯃꯤꯑꯣꯏ 4,737 ꯐꯗꯨꯅ ꯍꯣꯁꯄꯤꯇꯥꯜ ꯊꯥꯗꯣꯛꯈ꯭ꯔꯦ꯫ ꯐꯔꯛꯄꯒꯤ ꯆꯥꯡ ꯆꯥꯗ 85.50 ꯑꯣꯏꯔꯤ꯫ ꯑꯁꯥꯝꯗ ꯉꯔꯥꯡ ꯅꯧꯅ ꯃꯤꯑꯣꯏ 6,394ꯒꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯋꯥꯐꯝ ꯑꯁꯤ ꯍꯛꯁꯦꯜ ꯂꯣꯏꯁꯪꯒꯤ ꯉꯔꯥꯡ ꯅꯨꯃꯤꯗꯥꯡ ꯑꯊꯦꯡꯕꯗ ꯊꯣꯛꯈꯤꯕ ꯀꯣꯚꯤꯗ-19 ꯃꯦꯗꯤꯌꯥ ꯕꯨꯂꯦꯇꯤꯟꯗ ꯐꯣꯡꯗꯣꯔꯛꯈꯤ꯫ ꯄꯣꯖꯤꯇꯤꯚ ꯑꯣꯏꯈꯤꯕꯁꯤꯡ ꯑꯗꯨꯒꯤ ꯃꯅꯨꯡꯗ ꯀꯥꯝꯔꯨꯞ ꯃꯦꯇ꯭ꯔꯣꯗꯒꯤ ꯃꯤꯑꯣꯏ 1,100, ꯀꯔꯤꯝꯒꯟꯖ ꯖꯤꯂꯥꯗꯒꯤ ꯃꯤꯑꯣꯏ 141, ꯍꯩꯂꯥꯀꯥꯟꯗꯤ ꯖꯤꯂꯥꯗꯒꯤ ꯃꯤꯑꯣꯏ 121, ꯑꯗꯨꯒ ꯀꯁꯥꯔ ꯖꯤꯂꯥꯗꯒꯤ ꯃꯤꯑꯣꯏ 335 ꯌꯥꯎꯔꯤ꯫ ꯔꯥꯖ꯭ꯌ ꯑꯁꯤꯗ ꯂꯥꯏꯆꯠ ꯑꯁꯤꯅ ꯄꯣꯖꯤꯇꯤꯚ ꯑꯣꯏꯕꯒꯤ ꯑꯄꯨꯟꯕ ꯃꯁꯤꯡ 3,35,023 ꯁꯨꯈ꯭ꯔꯦ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 44,942 ꯑꯣꯏꯔꯤ꯫ ꯑꯁꯥꯝꯗ ꯉꯔꯥꯡ ꯅꯧꯅ ꯃꯤꯑꯣꯏ 92 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,271 ꯁꯨꯈ꯭ꯔꯦ꯫ ꯃꯅꯤꯄꯨꯔꯗ ꯍꯧꯈꯤꯕ ꯄꯨꯡ 24ꯗ ꯅꯧꯅ ꯃꯤꯑꯣꯏ 330ꯒꯤ ꯃꯁꯥꯗ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯑꯄꯨꯟꯕ ꯄꯣꯖꯤꯇꯤꯚ ꯑꯣꯏꯈꯤꯕꯒꯤ ꯃꯁꯤꯡ 40,059 ꯑꯣꯏꯔꯤ꯫ ꯃꯤꯑꯣꯏ 455 ꯐꯗꯨꯅ ꯌꯨꯝꯗ ꯍꯟꯈꯤꯕꯒ ꯂꯣꯏꯅꯅ ꯐꯔꯛꯄꯒꯤ ꯆꯥꯡ ꯆꯥꯗ 42.70 ꯑꯣꯏꯔꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 6,338ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ 14 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 592 ꯁꯨꯈ꯭ꯔꯦ꯫ ꯚꯥꯔꯠꯀꯤ ꯍꯛꯁꯦꯜ ꯑꯃꯁꯨꯡ ꯌꯥꯏꯐ ꯌꯨꯝꯕꯥꯜ ꯂꯣꯏꯁꯪꯒꯤ ꯉꯔꯥꯡ ꯊꯣꯛꯈꯤꯕ ꯄꯥꯎꯒꯤ ꯃꯇꯨꯡ ꯏꯟꯅ, ꯍꯧꯈꯤꯕ ꯄꯨꯡ 24ꯗ ꯂꯩꯕꯥꯛ ꯑꯁꯤꯗ ꯂꯥꯏꯆꯠ ꯑꯁꯤꯅ ꯉꯔꯥꯡ ꯁꯤꯈꯤꯕ ꯃꯤꯒꯤ ꯃꯁꯤꯡ 4,106 ꯑꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯦꯇ꯭ꯔꯤꯛ ꯑꯃꯁꯨꯡ ꯍꯥꯌꯔ ꯁꯦꯀꯦꯟꯗꯔꯤꯒꯤ ꯄꯔꯤꯈꯥ ꯀꯣꯚꯤꯗꯀꯤ ꯐꯤꯕꯝ ꯑꯁꯤꯅ ꯁꯥꯐꯔꯛꯂꯒꯗꯤ ꯁꯕꯖꯦꯛ ꯂꯤꯛꯊꯍꯜꯂꯒ ꯄꯔꯤꯈꯥ ꯊꯥꯗꯣꯛꯍꯜꯂꯕ ꯌꯥꯏ꯫ ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯅ ꯁꯤꯜ ꯂꯥꯡꯗꯨꯅ ꯉꯔꯥꯡ ꯑꯥꯏꯗꯦꯟꯇꯤꯇꯤ ꯗꯦꯒꯤ ꯊꯧꯔꯝ ꯄꯥꯡꯊꯣꯛꯈ꯭ꯔꯦ꯫ ꯀꯣꯚꯤꯗꯀꯤ ꯐꯤꯕꯝ ꯀꯨꯞꯅ ꯌꯦꯡꯁꯤꯟꯅꯕꯒꯤꯗꯃꯛ ꯅꯨꯃꯤꯠ ꯅꯤꯅꯤꯒꯤ ꯕꯔꯥꯛ ꯇꯝꯄꯥꯛꯀꯤ ꯈꯣꯡꯆꯠꯇ ꯑꯁꯥꯝꯒꯤ ꯍꯛꯁꯦꯜ ꯃꯟꯇ꯭ꯔꯤ ꯀꯦꯁꯕ ꯃꯍꯟꯇ ꯉꯔꯥꯡ ꯊꯨꯡꯂꯈ꯭ꯔꯦ꯫ ꯃꯦꯒꯤ ꯇꯥꯡ 21ꯗꯒꯤ ꯑꯁꯥꯝꯗ ꯖꯤꯂꯥ ꯑꯃꯗꯒꯤ ꯖꯤꯂꯥ ꯑꯃꯗ ꯆꯠꯊꯣꯛ ꯆꯠꯁꯤꯟ ꯇꯧꯕꯗ ꯑꯊꯤꯡꯕ ꯊꯝꯂꯦ꯫ ꯀꯣꯚꯤꯗꯀꯤ ꯂꯥꯏꯅꯥ ꯂꯥꯏꯆꯠ ꯑꯁꯤꯗꯒꯤ ꯏꯁꯥꯅ ꯏꯁꯥꯕꯨ ꯉꯥꯛꯊꯣꯛꯆꯅꯕ ꯕꯤꯅꯥꯀꯥꯟꯗꯤ GPꯗ ꯄꯕ꯭ꯂꯤꯁꯤꯇꯤ ꯆꯠꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 6,394 ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 92 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,271 ꯁꯨꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫